ꯂꯝꯕꯤꯒꯤ ꯖꯤꯗꯥꯏꯗ ꯂꯦꯞꯍꯧꯔꯦ ꯅꯪ ꯑꯩꯒꯤ ꯃꯤꯠꯃꯥꯡꯁꯤꯗ ꯂꯦꯞꯂꯔꯣ ꯅꯪꯕꯨ ꯀꯔꯝ ꯂꯦꯜꯂꯤꯕꯒꯦ ꯎꯖꯅꯤꯡꯕ ꯅꯨꯡꯁꯤ ꯁꯛꯇꯝꯗꯣ ꯎꯕ ꯐꯪꯗ꯭ꯔꯦ ꯑꯩ ꯅꯪꯕꯨꯗꯤ ꯅꯨꯡꯁꯤꯗꯕꯗꯤ ꯅꯠꯇꯦ ꯑꯩꯁꯨ ꯊꯃꯣꯏ ꯁꯦꯡꯅ ꯅꯪꯕు ꯅꯨꯡꯁꯤ ꯀꯩꯒꯤꯅꯣ ꯅꯣꯡꯃꯇ ꯎꯗꯕꯗ ꯂꯩꯕ ꯉꯝꯗꯦ ꯍꯥꯏꯔꯝꯂꯒ ꯑꯩꯕꯨ ꯅꯥꯊꯩꯗꯨꯅ ꯆꯠꯂꯤꯕ ꯅꯪ ꯇꯁꯦꯡꯅ ꯂꯥꯞꯊꯣꯛꯂꯒꯦ ꯈꯜꯂꯕ꯭ꯔꯣ ꯀꯔꯝꯕ ꯃꯇꯝꯗꯅꯣ ꯑꯩꯒꯤ ꯃꯤꯠꯃꯥꯡꯁꯤꯗ ꯅꯪꯒꯤ ꯅꯨꯡꯁꯤ ꯁꯛꯇꯝꯗꯨ ꯎꯍꯟꯒꯗꯕ ꯕꯦꯝ ꯊꯥꯞꯂꯕ ꯂꯝꯗꯝꯁꯤꯗ ꯂꯩꯕ ꯉꯝꯗ꯭ꯔꯦ ꯅꯪꯕꯨ ꯎꯅꯤꯡꯕꯅ ꯂꯥꯡꯇꯛꯅꯕ ꯍꯦꯜꯂꯛꯂꯦ ꯑꯩ ꯂꯥꯛꯄ ꯉꯥꯏꯔꯝꯃꯨꯀꯣ ꯀꯩꯁꯨ ꯈꯪꯖꯗꯕꯤ 이섬 썸썸 녹시바 까리노 강자주비아이고 나는 녹시바 땀이랍다가 까리가 입은 타도